ꯅꯔꯦꯟꯗ꯭ꯔ ꯃꯣꯗꯤꯅ US president ꯕꯥꯏꯗꯦꯟꯗ ꯀꯣꯟꯕꯒꯨꯝ ꯃꯅꯤꯄꯨꯔꯒꯤ ꯃꯤꯌꯥꯝꯕꯨ ꯅꯨꯡꯁꯤꯅ ꯀꯣꯟꯕꯤꯌꯨ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ USꯀꯤ ꯄ꯭ꯔꯁꯤꯗꯦꯟꯠ ꯖꯣ ꯕꯥꯏꯗꯦꯟ ꯀꯣꯟꯕ ꯑꯗꯨꯒꯨꯝꯅ ꯃꯅꯤꯄꯨꯔꯒꯤ ꯃꯤꯌꯥꯝꯕꯨ ꯅꯨꯡꯁꯤꯅ ꯀꯣꯟꯕꯤꯌꯨ ꯍꯥꯏꯅ ꯑꯥꯔꯆ ꯗꯥꯏꯑꯣꯁꯤꯁ ꯑꯣꯐ ꯊꯥꯂꯥꯁꯦꯔꯤꯒꯤ ꯑꯥꯔꯆ ꯕꯤꯁꯣꯞ ꯃꯥꯔ ꯖꯣꯁꯦꯐ ꯄꯝꯄꯥꯂꯥꯅꯤꯅ ꯐꯣꯡꯗꯣꯛꯈ꯭ꯔꯦ꯫ ꯍꯧꯖꯤꯛꯀꯤ ꯑꯣꯏꯅ BJPꯒꯤ ꯃꯔꯨꯞ ꯑꯣꯏꯔꯤꯕ ꯃꯥꯔ ꯖꯣꯁꯦꯐ ꯄꯝꯄꯥꯂꯥꯅꯤꯅ ꯍꯥꯏ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯍꯥꯛ ꯑꯁꯤ ꯏꯟꯗꯤꯌꯟ ꯈꯨꯗꯤꯡꯃꯛꯀꯤ ꯄ꯭ꯔꯥꯏꯝ ꯃꯤꯅꯤꯁꯇꯔꯅꯤ, ꯃꯤ ꯀꯥꯡꯂꯨꯞ ꯑꯃꯈꯛꯀꯤ ꯅꯠꯇꯦ ꯍꯥꯏꯕꯗꯨ ꯄ꯭ꯔꯨꯞ ꯇꯧꯕ ꯃꯊꯧ ꯇꯥꯏ꯫ ꯄ꯭ꯔꯥꯏꯝ ꯃꯤꯅꯤꯁꯇꯔꯅ ꯖꯣ ꯕꯥꯏꯗꯦꯟ, ꯐ꯭ꯔꯥꯟꯁꯀꯤ ꯄ꯭ꯔꯁꯤꯗꯦꯟꯠ ꯏꯃꯥꯅꯨꯋꯦꯜ ꯃꯦꯀ꯭ꯔꯣꯟ ꯑꯃꯁꯨꯡ ꯕ꯭ꯔꯤꯇꯤꯁ ꯄ꯭ꯔꯥꯏꯝ ꯃꯤꯅꯤꯁꯇꯔ ꯔꯤꯁꯤ ꯁꯨꯅꯥꯛꯇ ꯀꯣꯟꯕ ꯑꯗꯨ ꯂꯩꯕꯥꯛ ꯑꯁꯤꯒꯤ ꯆꯥꯎꯊꯣꯛꯆꯕ ꯑꯃꯅꯤ꯫ ꯏꯟꯗꯤꯌꯟ ꯁꯤꯇꯤꯖꯦꯟ ꯈꯨꯗꯤꯡꯃꯛꯅ ꯑꯩꯈꯣꯏꯒꯤ ꯂꯤꯗꯔꯅ ꯋꯥꯔꯜꯗ ꯂꯤꯗꯔꯁꯤꯡꯒꯤ ꯃꯅꯥꯛꯇ ꯂꯦꯞꯄꯗ ꯆꯥꯎꯊꯣꯛꯆꯩ ꯍꯥꯏꯅ ꯄꯝꯄꯥꯂꯥꯅꯤꯅ ꯉꯔꯥꯡ ꯀꯁꯥꯔꯥꯒꯣꯗꯇ ꯐꯣꯡꯗꯣꯛꯈꯤ꯫ ꯖꯣꯁꯦꯐꯅ ꯍꯥꯏꯈꯤ, ꯑꯩꯍꯥꯛꯅ ꯄ꯭ꯔꯥꯏꯝ ꯃꯤꯅꯤꯁꯇꯔꯗ ꯍꯥꯏꯅꯤꯡꯕ ꯋꯥ ꯑꯃ ꯂꯩ꯫ ꯃꯣꯗꯤꯅ ꯃꯅꯤꯄꯨꯔꯤ ꯅꯨꯄꯤ ꯑꯋꯥꯕ ꯇꯥꯔꯕꯁꯤꯡ ꯑꯗꯨ ꯃꯅꯥꯛꯇ ꯂꯩꯍꯜꯂꯒ ꯃꯈꯣꯏꯕꯨ ꯉꯥꯛ ꯁꯦꯟꯅꯕ ꯃꯍꯥꯛ ꯂꯩ ꯍꯥꯏꯅ ꯊꯥꯖꯕ ꯄꯤꯕ ꯑꯗꯨꯅ ꯖꯣ ꯕꯥꯏꯗꯦꯟꯗ ꯀꯣꯟꯕ ꯑꯗꯨꯗꯒꯤ ꯍꯦꯟꯅ ꯚꯦꯂꯨ ꯂꯩꯒꯅꯤ꯫ ꯂꯩꯕꯥꯛ ꯑꯁꯤꯅ ꯃꯗꯨ ꯌꯦꯡꯅꯕ ꯈꯧꯔꯥꯡꯅ ꯉꯥꯏꯔꯦ꯫ ꯏꯟꯗꯤꯌꯟ ꯈꯨꯗꯤꯡꯃꯛꯅ ꯉꯥꯏꯕꯒꯨꯝ ꯑꯩꯁꯨ ꯃꯗꯨ ꯌꯦꯡꯅꯕ ꯈꯧꯔꯥꯡꯅ ꯉꯥꯏꯔꯦ꯫ ꯅꯍꯥꯛ ꯃꯤ ꯀꯥꯡꯂꯨꯞ ꯑꯃꯈꯛꯀꯤ ꯄ꯭ꯔꯥꯏꯝ ꯃꯤꯅꯤꯁꯇꯔ ꯅꯠꯇꯦ꯫ ꯅꯍꯥꯛ ꯏꯟꯗꯤꯌꯟ ꯈꯨꯗꯤꯡꯃꯛꯀꯤ ꯄ꯭ꯔꯥꯏꯝ ꯃꯤꯅꯤꯁꯇꯔꯅꯤ ꯍꯥꯏꯕꯁꯤ ꯄ꯭ꯔꯨꯞ ꯇꯧꯕ ꯃꯊꯧ ꯇꯥꯏ ꯍꯥꯏꯕꯁꯤ ꯔꯤꯌꯦꯂꯥꯏꯖ ꯇꯧ꯫ ꯑꯥꯔꯆ ꯕꯤꯁꯣꯞ ꯑꯁꯤꯅ ꯀꯣꯡꯒ꯭ꯔꯦꯁꯀꯤ ꯂꯤꯗꯔ ꯑꯃꯗꯤ ꯋꯥꯌꯥꯅꯥꯗꯒꯤ MP Rahul ꯒꯥꯟꯙꯤꯅ ꯃꯦ 3ꯗꯒꯤ ꯍꯧꯔꯛꯈꯤꯕ ꯏꯔꯥꯡ ꯑꯗꯨꯕꯨ ꯌꯦꯡꯁꯤꯜꯂꯨꯕꯒꯤꯗꯃꯛ ꯊꯥꯒꯠꯈꯤ꯫ ꯏꯔꯥꯡ ꯑꯁꯤ ꯍꯦꯛ ꯍꯧꯕꯗꯒꯤ ꯃꯅꯤꯄꯨꯔꯗ ꯆꯠꯈꯤꯕ ꯈ꯭ꯋꯥꯏꯗꯒꯤ ꯆꯥꯎꯕ ꯂꯤꯗꯔ ꯑꯁꯤ ꯔꯥꯍꯨꯜ ꯒꯥꯟꯙꯤꯅꯤ꯫ ꯃꯍꯥꯛꯅ ꯆꯠꯈꯤꯕ ꯑꯁꯤꯅ ꯃꯥꯏꯅꯣꯔꯤꯇꯤ ꯀꯝꯃꯨꯅꯤꯇꯤꯁꯤꯡꯗ ꯑꯆꯧꯕ ꯑꯦꯁꯨꯔꯦꯟꯁ ꯑꯃ ꯑꯣꯏꯔꯤ ꯍꯥꯏꯅ ꯖꯣꯁꯦꯐꯅ ꯐꯣꯡꯗꯣꯛꯈꯤ꯫ ꯍꯤꯟꯗꯨ ꯑꯌꯥꯝꯕ ꯊꯃꯣꯏ ꯆꯥꯎꯕꯒꯤꯗꯃꯛ ꯃꯥꯏꯅꯣꯔꯤꯇꯤ ꯀꯝꯃꯨꯅꯤꯇꯤꯁꯤꯡꯅ ꯑꯦꯄ꯭ꯔꯤꯁꯤꯌꯦꯠ ꯇꯧꯁꯤ꯫ ꯃꯈꯣꯏꯅ ꯊꯃꯣꯏ ꯆꯥꯎꯕꯗꯒꯤ ꯃꯈꯣꯏꯕꯨ ꯉꯥꯛꯄꯤ ꯁꯦꯟꯕꯤꯔꯤꯕꯅꯤ ꯍꯥꯏꯕꯁꯤ ꯈ꯭ꯔꯤꯁꯇꯤꯌꯥꯟ ꯑꯃꯗꯤ ꯃꯨꯁꯂꯤꯝ ꯈꯨꯗꯤꯡꯃꯛꯅ ꯈꯪꯖꯤꯟꯒꯗꯕꯅꯤ꯫ ꯑꯗꯨꯕꯨ ꯗꯤꯚꯥꯏꯁꯤꯚ ꯐꯣꯔꯁꯦꯁ ꯈꯔꯅ ꯃꯩ ꯍꯧꯍꯟꯅꯕ ꯍꯣꯠꯅꯔꯤ꯫ ꯂꯩꯕꯥꯛ ꯑꯁꯤꯗ ꯂꯩꯔꯤꯕ ꯍꯤꯟꯗꯨ ꯀꯣꯇꯤ ꯃꯌꯥꯝ ꯑꯁꯤ ꯑꯄꯪꯕ ꯅꯠꯇꯦ꯫ ꯑꯁꯦꯡꯕ ꯈꯪꯂꯒ ꯑꯁꯤꯒꯨꯝꯕ ꯗꯤꯚꯥꯏꯁꯤꯚ ꯐꯣꯔꯁꯦꯁꯁꯤꯡꯗ ꯁꯄꯣꯔꯠ ꯄꯤꯔꯛꯂꯣꯏ ꯍꯥꯏꯕꯁꯤ ꯃꯍꯥꯛꯀꯤ ꯊꯥꯖꯕꯅꯤ ꯍꯥꯏꯅ ꯑꯥꯔꯆ ꯕꯤꯁꯣꯞꯅ ꯐꯣꯡꯗꯣꯛꯈꯤ꯫